ꯍꯩꯔꯣꯛꯀꯤ ꯏꯂꯦꯛꯇꯣꯔꯦꯜ ꯔꯤꯚꯤꯖꯟ ꯁꯂꯥꯛ ꯁꯥꯔꯦ꯫ ꯆꯍꯤ ꯁꯨꯗ꯭ꯔꯤꯕ ꯑꯉꯥꯡ ꯑꯃꯁꯨꯡ ꯃꯌꯨꯝ ꯄꯥꯟꯈ꯭ꯔꯕꯤ ꯀꯣꯛꯊꯣꯡ ꯑꯃ ꯍꯥꯞꯆꯤꯜꯂꯝꯂꯦ꯫ ꯏꯂꯦꯛꯁꯟ ꯀꯃꯤꯁꯟ ꯑꯣꯐ ꯏꯟꯗꯤꯌꯥ, ECIꯗ ꯋꯥꯀꯠꯈ꯭ꯔꯦ꯫ ꯍꯧꯖꯤꯛ ꯂꯩꯔꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯇꯝ ꯂꯣꯏꯁꯤꯜꯂꯛꯄꯗꯒꯤ ꯃꯁꯤꯒꯤ ꯃꯍꯨꯠ ꯁꯤꯟꯅꯅꯕ ꯄꯥꯡꯊꯣꯛꯀꯗꯧꯔꯤꯕ 12ꯁꯨꯕ ꯁ꯭ꯇꯦꯠ ꯑꯦꯁꯦꯝꯕ꯭ꯂꯤ ꯏꯂꯦꯛꯁꯟꯒꯤꯗꯃꯛ ꯆꯤꯐ ꯏꯂꯦꯛꯇꯣꯔꯦꯜ ꯑꯣꯐꯤꯁꯥꯔ, ECO, ꯃꯅꯤꯄꯨꯔꯅ ꯂꯧꯈꯠꯂꯛꯄ ꯊꯧꯔꯥꯡꯁꯤꯡꯒꯤ ꯃꯅꯨꯡ ꯆꯟꯅ ꯍꯟꯗꯛꯇ ꯄꯥꯡꯊꯣꯛꯈꯤꯕ ꯃꯅꯤꯄꯨꯔꯒꯤ ꯀꯟꯁꯇꯤꯇ꯭ꯋꯦꯟꯁꯤ 60ꯒꯤ ꯏꯂꯦꯛꯇꯣꯔꯦꯜ ꯔꯣꯜ ꯔꯤꯚꯤꯖꯟꯒꯤ ꯊꯕꯛꯇ ꯊꯧꯕꯥꯜ ꯗꯤꯁꯇ꯭ꯔꯤꯛꯀꯤ ꯃꯅꯨꯡ ꯆꯜꯂꯤꯕ 33 ꯍꯩꯔꯣꯛ ꯑꯦꯁꯦꯝꯕ꯭ꯂꯤ ꯀꯟꯁꯇꯤꯇ꯭ꯋꯦꯟꯁꯤꯒꯤꯗꯤ ꯔꯤꯚꯤꯖꯟꯒꯤ ꯊꯕꯛ ꯊꯧꯔꯝꯁꯤꯡꯗ ꯇꯧꯔꯣꯏꯗꯕ ꯑꯁꯣꯏꯕ ꯑꯔꯥꯟꯕ ꯀꯌꯥ ꯆꯠꯊꯗꯨꯅ ꯆꯍꯤ ꯁꯨꯗ꯭ꯔꯤꯕ ꯑꯉꯥꯡ ꯑꯃꯁꯨꯡ ꯃꯌꯨꯝ ꯄꯥꯟꯈ꯭ꯔꯕꯤ ꯀꯣꯛꯊꯣꯡ ꯑꯃ ꯍꯥꯞꯆꯤꯜꯂꯝꯕꯗꯒꯤ ꯁꯂꯥꯛ ꯁꯥꯔꯦ ꯍꯥꯏꯗꯨꯅ ꯏꯂꯦꯛꯁꯟ ꯀꯃꯤꯁꯟ ꯑꯣꯐ ꯏꯟꯗꯤꯌꯥ, ECIꯗ ꯑꯏꯕ ꯆꯦꯔꯣꯜ ꯄꯤꯁꯤꯟꯗꯨꯅ ꯋꯥꯀꯠꯈ꯭ꯔꯦ꯫ ꯄꯥꯎꯆꯦ ꯑꯁꯤꯅ ꯗꯣꯀꯨꯃꯦꯟꯠꯁꯤꯡꯒ ꯂꯣꯏꯅꯅ ꯐꯪꯕ ꯄꯥꯎꯅ ꯍꯥꯏꯕꯗ, ECIꯗ ꯊꯥꯈꯤꯕ ꯋꯥꯀꯠ ꯆꯦꯔꯣꯜ ꯑꯗꯨ ꯊꯥ ꯑꯁꯤꯒꯤ 22ꯗ ꯗ꯭ꯔꯥꯐ ꯇꯧꯔꯕ ꯃꯇꯨꯡꯗ ꯉꯍꯥꯟ ꯄꯣꯁꯠ ꯑꯣꯐꯤꯁꯀꯤ ꯈꯨꯠꯊꯥꯡꯗ ꯊꯥꯈꯤꯕꯅꯤ ꯍꯥꯏꯔꯤ꯫ ꯋꯥꯀꯠ ꯆꯦꯔꯣꯜ ꯑꯗꯨꯗ 33 ꯍꯩꯔꯣꯛ ACꯒꯤ ꯆꯍꯤ ꯁꯨꯗ꯭ꯔꯤꯕ ꯑꯉꯥꯡ ꯑꯃꯁꯨꯡ ꯃꯌꯨꯝ ꯄꯥꯟꯈ꯭ꯔꯕꯤ, ꯂꯩꯈꯤꯗ꯭ꯔꯕ, ꯂꯩꯈꯤꯗ꯭ꯔꯕꯤ ꯀꯌꯥꯒꯤ ꯃꯃꯤꯡꯁꯤꯡ ꯍꯥꯞꯆꯤꯜꯂꯝꯕꯗ ꯅꯠꯇꯅ, ꯃꯤꯑꯣꯏ ꯑꯃꯒꯤ ꯃꯃꯤꯡ ꯑꯅꯤ ꯊꯣꯛꯅ ꯍꯥꯞꯆꯤꯜꯂꯝꯕ ꯑꯃꯁꯨꯡ ꯃꯁꯥꯒꯤ ꯍꯥꯞꯐꯝ ꯊꯣꯛꯄ ꯚꯣꯇꯔꯁꯤꯡꯒꯤ ꯃꯃꯤꯡꯁꯤꯡꯅ ꯃꯔꯝ ꯆꯥꯗꯅ ꯂꯧꯊꯣꯛꯂꯦ ꯍꯥꯏꯕꯒꯤ ꯋꯥꯐꯝꯁꯤꯡ ꯄꯟꯈꯤ꯫ ꯑꯗꯨꯒ ꯆꯠꯊꯈꯤꯕ ꯏꯂꯦꯛꯇꯣꯔꯦꯜ ꯔꯣꯜ ꯔꯤꯚꯤꯖꯟ ꯑꯗꯨꯒꯤ ꯃꯔꯨꯑꯣꯏꯕ ꯊꯧꯗꯥꯡ ꯂꯧꯕꯗ ꯁꯔꯨꯛ ꯌꯥꯈꯤꯕ ꯕꯨꯊ ꯂꯦꯚꯦꯜ ꯑꯣꯐꯤꯁꯥꯔ, BLOꯁꯤꯡꯁꯨ ꯆꯠꯅꯗꯨꯅ ꯂꯥꯛꯂꯤꯕ ꯔꯨꯜꯁꯤꯡꯒꯤ ꯋꯥꯡꯃꯗ ꯍꯥꯞꯆꯤꯟꯗꯨꯅ ꯔꯤꯚꯤꯖꯟ ꯑꯁꯤꯗ ꯁꯔꯨꯛ ꯌꯥꯍꯜꯂꯝꯂꯦ ꯍꯥꯏꯕ ꯋꯥꯐꯝꯁꯨ ꯄꯜꯂꯦ꯫ ꯋꯥꯀꯠ ꯆꯦꯔꯣꯜ ꯑꯁꯤꯗ ꯄꯜꯂꯤꯕ ꯋꯥꯐꯝ ꯄꯨꯝꯅꯃꯛꯀꯤ ꯃꯔꯤ ꯂꯩꯅꯕ ꯗꯣꯀꯨꯃꯦꯟꯠꯁꯤꯡ ꯄꯨꯂꯞ ꯍꯥꯞꯈꯤꯕ ꯋꯥꯀꯠ ꯆꯦꯔꯣꯜ ꯑꯁꯤ ꯄꯨꯟꯅ ꯂꯩꯃꯥꯏ 303 ꯄꯥꯜꯂꯦ, ꯂꯣꯏꯅꯅ ꯏꯂꯦꯛꯇꯣꯔꯦꯜ ꯔꯣꯜ ꯔꯤꯚꯤꯖꯟꯒꯤ ꯊꯕꯛꯇ ꯑꯁꯣꯏꯕ ꯑꯔꯥꯟꯕ ꯀꯌꯥ ꯇꯧꯔꯦ ꯍꯥꯏꯕꯒꯤ ꯆꯥꯔꯖ BLO 9, SDC Heirok, ERO/BDO Heirok and Wangjing ꯑꯃꯁꯨꯡ DC, DEO SH ꯁꯨꯕꯥꯁꯀꯤ ꯃꯊꯛꯇ Representation of People Act, RPA, 1950ꯒꯤ section 32 ꯑꯃꯁꯨꯡ 406 ꯑꯃꯗꯤ ꯏꯟꯗꯤꯌꯟ ꯄꯦꯅꯥꯜ ꯀꯣꯗꯀꯤ ꯁꯦꯛꯁꯟ 34ꯒꯤ ꯃꯈꯥꯗ ꯄꯤꯐꯝ ꯊꯣꯛꯄ ꯆꯩꯔꯥꯛꯁꯤꯡ ꯄꯤꯅꯕ ꯃꯊꯧ ꯇꯥꯕ ꯂꯧꯈꯠꯐꯝ ꯊꯣꯛꯄ ꯊꯕꯛꯁꯤꯡ ꯂꯧꯈꯠꯄꯤꯌꯨ ꯍꯥꯏꯅꯁꯨ ꯐꯣꯡꯗꯣꯛꯈꯤ꯫ ꯁꯅꯥ ꯂꯩꯕꯥꯛ ꯄꯨꯀꯩꯒꯤ ꯆꯦꯌꯔꯃꯦꯟ ꯂꯣꯠꯈ꯭ꯔꯦ꯫ ꯀꯨꯝꯕꯤ ꯈꯨꯒꯥ ꯋꯥꯡꯃ ꯂꯩꯀꯥꯏꯗ ꯂꯩꯕ ꯁꯅꯥ ꯂꯩꯕꯥꯛ ꯄꯨꯀꯩ ꯒ꯭ꯔꯨꯞꯀꯤ ꯆꯤꯌꯔꯃꯦꯟ ꯂꯩꯁꯥꯡꯊꯦꯝ ꯁꯅꯥꯌꯥꯏ ꯃꯁꯥꯃꯛ ꯍꯧꯈꯤꯕ ꯑꯣꯛꯇꯣꯕꯔ 22ꯗ ꯑꯣꯐꯤꯁꯇ ꯂꯥꯛꯂꯒ ꯅꯕꯦꯝꯕꯔ 15ꯗ ꯀ꯭ꯂꯥꯏꯟꯠ ꯃꯌꯥꯝꯒꯤ ꯁꯦꯟꯐꯝ ꯂꯨꯄꯥ ꯀ꯭ꯔꯣꯔ 1 ꯄꯤꯔꯒꯅꯤ ꯍꯥꯏꯔꯝꯂꯒ ꯆꯤꯌꯔꯃꯦꯟ ꯃꯁꯥ ꯂꯣꯠꯈ꯭ꯔꯦ ꯍꯥꯏꯅ ꯀ꯭ꯂꯥꯏꯟꯠ ꯃꯌꯥꯝꯒꯤ ꯃꯍꯨꯠ ꯁꯤꯜꯂꯒ H ꯒꯣꯕꯤꯟ ꯑꯃꯗꯤ L ꯔꯣꯃꯥꯕꯇꯤꯅ ꯐꯣꯡꯗꯣꯔꯛꯂꯤ꯫ ꯁꯅꯥ ꯂꯩꯕꯥꯛ ꯄꯨꯀꯩ ꯒ꯭ꯔꯨꯞꯀꯤ ꯑꯣꯐꯤꯁꯇ ꯄꯥꯎꯃꯤꯁꯤꯡꯒ ꯎꯅꯕꯗ ꯃꯈꯣꯏ ꯑꯅꯤꯅ ꯍꯥꯏ, ꯅꯕꯦꯝꯕꯔ 15ꯗ ꯀ꯭ꯂꯥꯏꯟꯠ ꯃꯌꯥꯝꯒꯤ ꯂꯨꯄꯥ ꯀ꯭ꯔꯣꯔ 1 ꯄꯤꯒꯅꯤ, ꯑꯗꯨꯒ ꯆꯠꯂꯤꯕ ꯗꯤꯁꯦꯝꯕꯔ ꯊꯥ ꯑꯁꯤꯗ ꯂꯦꯝꯍꯧꯔꯤꯕ ꯁꯦꯟꯐꯝ ꯂꯣꯏꯅꯃꯛ ꯄꯤꯊꯣꯛꯀꯅꯤ ꯍꯥꯏꯅ ꯆꯤꯌꯔꯃꯦꯟ ꯁꯅꯥꯌꯥꯏꯅ ꯊꯥꯖꯕ ꯄꯤꯔꯝꯂꯒ ꯅꯕꯦꯝꯕꯔ 8ꯗ ꯃꯁꯥ ꯂꯣꯠꯇꯨꯅ ꯂꯩꯈ꯭ꯔꯦ꯫ ꯃꯍꯥꯛꯀꯤ ꯂꯣꯏꯅꯕꯤ ꯁꯨꯅꯤꯕꯂꯥꯅ ꯅꯕꯦꯝꯕꯔ 13ꯗꯒꯤ ꯂꯣꯠꯈ꯭ꯔꯦ꯫ ꯆꯤꯌꯔꯃꯦꯟ ꯁꯅꯥꯌꯥꯏꯅ ꯀ꯭ꯂꯥꯏꯟꯠ ꯃꯌꯥꯝꯒꯤ ꯃꯃꯥꯡꯗ ꯊꯣꯔꯛꯂꯒ ꯃꯤꯌꯥꯝꯒꯤ ꯄꯤꯐꯝ ꯊꯣꯛꯄ ꯁꯦꯟꯐꯝ ꯄꯤꯊꯣꯔꯛꯀꯗꯕꯅꯤ ꯍꯥꯏꯅꯁꯨ ꯃꯈꯣꯏꯅ ꯐꯣꯡꯗꯣꯛꯈꯤ꯫ ꯁꯅꯥ ꯂꯩꯕꯥꯛ ꯄꯨꯀꯩꯒꯤ ꯃꯦꯅꯦꯖꯔ ꯇꯦꯟꯁꯨꯕꯝ ꯑꯉꯝꯕꯅ ꯍꯥꯏ, ꯑꯣꯐꯤꯁꯀꯤ ꯑꯦꯁꯦꯠ ꯑꯣꯏꯅ ꯂꯩꯔꯤꯕ ꯀꯩꯁꯥꯝꯄꯥꯠꯀꯤ ꯕꯤꯜꯗꯤꯡꯅꯆꯤꯡꯕ ꯆꯥꯎꯔꯥꯛꯅ ꯂꯨꯄꯥ ꯀ꯭ꯔꯣꯔ 1ꯒꯤ ꯑꯦꯁꯦꯠ ꯃꯌꯥꯝꯁꯤ ꯀ꯭ꯂꯥꯏꯟꯠ ꯃꯌꯥꯝꯒꯤ ꯄ꯭ꯔꯦꯁꯔ ꯄꯨꯕ ꯉꯝꯂꯛꯇꯕꯗꯒꯤ ꯃꯈꯣꯏꯗ ꯁꯤꯟꯅꯊꯣꯛꯈ꯭ꯔꯒꯅꯤ ꯍꯥꯏꯅ ꯐꯣꯡꯗꯣꯛꯈꯤ꯫ ꯄꯣꯂꯤꯇꯤꯛꯁ ꯍꯥꯏꯕꯁꯤꯗꯤ ꯄ꯭ꯔꯖꯥꯗ ꯀꯤꯍꯜꯂꯒ ꯇꯧꯒꯗꯕ ꯅꯠꯇꯦ, ꯄ꯭ꯔꯖꯥꯒꯤ ꯊꯃꯣꯏ ꯖꯣꯏ ꯇꯧꯅꯕ ꯆꯠꯀꯗꯕꯅꯤ, N ꯂꯣꯀꯦꯟ꯫ ꯄꯣꯂꯤꯇꯤꯛꯁ ꯍꯥꯏꯕꯁꯤꯗꯤ ꯄ꯭ꯔꯖꯥꯗ ꯀꯤꯍꯜꯂꯒ ꯔꯥꯖꯅꯤꯇꯤ ꯇꯧꯒꯗꯕ ꯅꯠꯇꯦ, ꯄ꯭ꯔꯖꯥꯒꯤ ꯊꯃꯣꯏ ꯖꯣꯏ ꯇꯧꯅꯕ ꯆꯠꯀꯗꯕꯅꯤ ꯍꯥꯏꯅ ꯅꯝꯕꯣꯜ ꯀꯦꯟꯗ꯭ꯔꯒꯤ MLAꯁꯨ ꯑꯣꯏꯔꯤꯕ MPCCꯒꯤ ꯄ꯭ꯔꯁꯤꯗꯦꯟꯠ ꯅꯃꯥꯏꯔꯥꯛꯄꯝ ꯂꯣꯀꯦꯟꯅ ꯉꯔꯥꯡ ꯅꯝꯕꯣꯜ ꯌꯨꯊ ꯀ꯭ꯂꯕ ꯑꯦꯟ ꯂꯥꯏꯕ꯭ꯔꯦꯔꯤꯒꯤ ꯑꯦꯗꯃꯤꯅꯤꯁꯇ꯭ꯔꯦꯇꯤꯚ ꯕ꯭ꯂꯣꯛ ꯕꯤꯜꯗꯤꯡ ꯁꯪꯒꯥꯕꯒꯤ ꯊꯧꯔꯝꯗ ꯋꯥꯐꯝ ꯑꯁꯤ ꯆꯤꯐ ꯒꯦꯁ ꯑꯣꯏꯅ ꯁꯔꯨꯛ ꯌꯥꯗꯨꯅ ꯐꯣꯡꯗꯣꯛꯈꯤꯕꯅꯤ꯫ ꯍꯨꯔꯥꯟ ꯂꯣꯅꯥꯗ MLAꯁꯤꯡꯒꯤ ꯁꯤꯌꯔ ꯄꯤꯔꯝꯂꯦ꯫ ꯃꯤꯅꯤꯁꯇꯔ ꯑꯣꯐ ꯃꯥꯏꯅꯣꯔꯤꯇꯤ ꯑꯦꯐꯤꯌꯔꯁꯀꯤ ꯁꯦꯟꯊꯪ ꯃꯈꯥꯗ ꯇꯣꯉꯥꯟ ꯇꯣꯉꯥꯟꯕ VA scheme ꯀꯌꯥ ꯏꯟꯗꯤꯌꯥꯒꯤ ꯁ꯭ꯇꯦꯠꯁꯤꯡꯗ ꯄꯥꯏꯈꯠꯂꯤ꯫ ꯃꯅꯤꯄꯨꯔꯗꯁꯨ Minority and Other Backward Classes, MOBC department ꯍꯥꯏꯅ ꯂꯩꯔꯝꯕꯗꯒꯤ ꯃꯥꯏꯅꯣꯔꯤꯇꯤ ꯑꯦꯐꯤꯌꯔꯁ ꯗꯤꯄꯥꯔꯠꯃꯦꯟꯠ ꯍꯥꯏꯅ ꯕꯤꯐꯔꯀꯦꯁꯟ ꯇꯧꯔꯕ ꯃꯇꯨꯡꯗ, ꯗꯤꯄꯥꯔꯠꯃꯦꯟꯠ ꯑꯁꯤꯅ ꯃꯥꯏꯅꯣꯔꯤꯇꯤꯁꯤꯡꯒꯤ ꯁꯦꯟꯇꯤꯃꯦꯟꯠ ꯈꯪꯅ ꯁꯣꯠꯊꯔꯕ ꯃꯩꯇꯩ ꯄꯥꯡꯒꯜ ꯀꯝꯃꯨꯅꯤꯇꯤ ꯑꯁꯤꯒꯤ ꯃꯁꯛ ꯊꯣꯛꯄ ꯄ꯭ꯔꯣꯒ꯭ꯔꯥꯝ ꯑꯃ ꯐꯥꯎꯕ ꯄꯥꯏꯈꯠꯇ꯭ꯔꯤꯕ ꯑꯁꯤ BJP lead government ꯑꯁꯤꯒꯤ ꯀꯔꯝꯕ ꯍꯤꯗꯟ ꯑꯦꯖꯦꯟꯗꯥ ꯂꯩꯕꯅꯅꯣ ꯍꯥꯏꯅ ꯀ꯭ꯌꯥꯝꯒꯩ ꯃꯨꯁꯂꯤꯝ ꯌꯨꯊ ꯗꯤꯕꯂꯞꯃꯦꯟꯠ ꯑꯦꯁꯣꯁꯤꯌꯦꯁꯟ, ꯀ꯭ꯌꯥꯝꯒꯩ ꯃꯨꯁꯂꯤꯝ, ꯏꯝꯐꯥꯜ ꯏꯁ ꯗꯤꯁꯇ꯭ꯔꯤꯛꯀꯤ ꯁꯦꯀ꯭ꯔꯦꯇꯔꯤꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ BA trade ꯀꯌꯥꯗ ꯑꯦꯄ꯭ꯂꯤꯀꯥꯟꯠ ꯀꯧꯈ꯭ꯔꯒ ꯍꯥꯏꯗꯣꯛꯇꯅ ꯂꯩꯔꯕꯒꯤ ꯇꯨꯡꯗ MLAꯁꯤꯡꯒꯤ ꯁꯤꯌꯔ ꯄꯤꯊꯣꯛꯂꯦ ꯍꯥꯏꯕꯒꯤ ꯌꯥꯝꯅ ꯆꯥꯎꯅ ꯊꯥꯖꯕ ꯌꯥꯕ ꯄꯥꯎ ꯐꯪꯂꯦ ꯍꯥꯏꯅ ꯐꯣꯡꯗꯣꯔꯛꯂꯦ꯫ ꯗ꯭ꯔꯒ ꯐꯥꯕꯒꯤ ꯄꯤꯈꯤꯕ CMꯒꯤ ꯇ꯭ꯔꯣꯐꯤ ꯄꯔꯁꯣꯅꯦꯜꯁꯤꯡꯗ ꯀꯥꯟꯅꯗꯕ ꯆꯦꯖꯦꯠ ꯑꯣꯏꯔꯦ꯫ ꯇ꯭ꯔꯣꯐꯤꯒ ꯁꯥꯔꯚꯤꯁꯀ ꯁꯝꯅꯍꯜꯂꯒ ꯄ꯭ꯔꯃꯣꯁꯟꯗ ꯀꯥꯟꯅꯕ ꯐꯪꯖꯅꯕ ꯋꯥꯀꯠ ꯇꯥꯕꯤꯗ꯭ꯔꯦ꯫ ꯃꯌꯥꯏ ꯀꯥꯕ ꯗ꯭ꯔꯒ ꯂꯥꯛꯁꯤꯟꯅꯅꯕꯒꯤꯗꯃꯛ ꯃꯅꯤꯄꯨꯔꯗ ꯂꯥꯎꯊꯣꯛꯈꯤꯕ ꯋꯥꯔ ꯑꯣꯟ ꯗ꯭ꯔꯒꯁ ꯀꯦꯝꯄꯦꯟꯗ ꯃꯥꯡꯖꯤꯜ ꯊꯥꯅ ꯑꯃꯁꯨꯡ ꯃꯥꯏ ꯄꯥꯛꯅ ꯃꯊꯧ ꯄꯥꯡꯊꯣꯛꯄ ꯉꯝꯈꯤꯕ ꯄꯨꯂꯤꯁ ꯄꯔꯁꯣꯅꯦꯜꯁꯤꯡꯗ ꯆꯍꯤꯒꯤ ꯑꯣꯏꯅ ꯆꯤꯐ ꯃꯤꯅꯤꯁꯇꯔꯅ ꯁ꯭ꯇꯦꯠꯀꯤ ꯊꯥꯛꯇ ꯄꯤꯕ ꯃꯅꯥ ꯆꯟꯅꯐꯝ ꯂꯩꯇ꯭ꯔꯦ꯫ ꯏꯆꯝ ꯆꯝꯕ ꯄꯣꯠ ꯌꯣꯝꯅꯕ ꯆꯦ ꯑꯃ ꯐꯪꯕꯒ ꯆꯞ ꯃꯥꯟꯅꯔꯦ꯫ Chief Minister's Trophy for Community Service ꯑꯃꯁꯨꯡ Chief Minister's Trophy for Anti Drug Campaignꯒꯤ ꯇ꯭ꯔꯣꯐꯤꯁꯤꯡ ꯄꯤꯗꯨꯅ ꯏꯀꯥꯏ ꯈꯨꯝꯅꯕ ꯎꯠꯈ꯭ꯔꯕ ꯄꯔꯁꯣꯅꯦꯜꯁꯤꯡꯒꯤ ꯁꯥꯔꯚꯤꯁꯀ ꯇ꯭ꯔꯣꯐꯤꯒ ꯁꯝꯅꯍꯟꯕꯤꯗꯕꯗꯒꯤ ꯄ꯭ꯔꯃꯣꯁꯟ ꯀꯥꯕꯗꯁꯨ ꯀꯥꯟꯅꯗ꯭ꯔꯦ꯫ DGPꯅ ꯄꯤꯕ ꯒꯨꯗ ꯁꯥꯔꯚꯤꯁ ꯃꯥꯔꯛꯅ ꯍꯦꯟꯅ ꯀꯥꯟꯅꯔꯦ꯫ ꯍꯤꯔꯝ ꯑꯁꯤꯒꯤ ꯃꯇꯥꯡꯗ ꯃꯤꯠꯌꯦꯡ ꯆꯪꯕꯤꯅꯕ ꯃꯃꯥꯡꯒꯤ DGP LM ꯈꯧꯇꯦꯒꯤ ꯃꯇꯝꯗ ꯄꯔꯁꯣꯅꯦꯜꯁꯤꯡꯅ ꯑꯏꯕ ꯆꯦꯔꯣꯜ ꯑꯃ ꯄꯤꯁꯤꯟꯈ꯭ꯔꯕꯁꯨ ꯊꯕꯛꯇ ꯑꯣꯟꯊꯣꯔꯛꯈꯤꯗ꯭ꯔꯦ ꯍꯥꯏꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯄꯔꯁꯣꯅꯦꯜꯁꯤꯡꯒꯤ ꯄ꯭ꯔꯃꯣꯁꯟꯒꯤ ꯃꯇꯝꯗ ꯃꯈꯣꯏꯗ ꯀꯔꯤ ꯀꯔꯤ ꯑꯦꯋꯥꯔꯗ ꯅꯠꯇ꯭ꯔꯒ ꯃꯦꯗꯜꯁꯤꯡ ꯄꯤꯈꯤꯕꯒꯦ ꯍꯥꯏꯕꯁꯤ ꯌꯦꯡꯅꯩ꯫ DPC ꯑꯃ ꯄꯥꯡꯊꯣꯛꯄꯗ ꯄꯔꯁꯣꯅꯦꯜꯁꯤꯡ ꯑꯗꯨꯅ ꯐꯪꯂꯛꯈꯤꯕ ꯑꯦꯋꯥꯔꯗꯁꯤꯡ ꯑꯗꯨꯒꯤ ꯃꯇꯨꯡ ꯏꯟꯅ ꯍꯥꯟꯅ ꯂꯦꯞꯊꯣꯛꯂꯕ ꯃꯥꯔꯛ ꯍꯥꯞꯂꯒ ꯄꯨꯛꯅꯤꯡ ꯊꯧꯒꯠꯄꯒꯤ ꯊꯧꯁꯤꯜ ꯑꯃ ꯄꯨꯂꯤꯁ ꯗꯤꯄꯥꯔꯠꯃꯦꯟꯠꯇ ꯂꯩ꯫ President Police Medal for Gallantry ꯐꯪꯕ ꯄꯔꯁꯣꯅꯦꯜ ꯑꯃꯅ ꯄ꯭ꯔꯃꯣꯁꯟꯒꯤꯗꯃꯛ ꯃꯥꯔꯛ 30 ꯑꯍꯦꯟꯕ ꯑꯣꯏꯅ ꯐꯪꯒꯅꯤ꯫ ꯄꯨꯂꯤꯁ ꯃꯦꯗꯜ ꯐꯣꯔ ꯒꯦꯂꯦꯟꯇ꯭ꯔꯤ ꯐꯪꯕꯁꯤꯡꯒꯤꯅ ꯇꯣꯉꯥꯟꯕ ꯃꯥꯔꯛ 25 ꯐꯪꯒꯅꯤ꯫ ꯃꯇꯧ ꯑꯁꯨꯝ ꯇꯧꯗꯨꯅ Chief Minister's Police Medal for Gallantryꯅ mark 15, DGPꯅ ꯄꯤꯕ ꯒꯨꯗ ꯁꯥꯔꯚꯤꯁ ꯃꯥꯔꯛ, GSM ꯐꯪꯕꯁꯤꯡꯅ ꯃꯥꯔꯛ 1 ꯄꯤ꯫ ꯑꯗꯨꯃꯛꯄꯨ GSMꯒꯤ ꯃꯦꯛꯁꯤꯃꯝ ꯂꯤꯃꯤꯠ ꯑꯁꯤ DGPꯅ ꯃꯥꯔꯛ 25ꯗꯒꯤ ꯍꯦꯟꯅ ꯄꯤꯕ ꯌꯥꯗꯦ꯫ GSM 25 ꯐꯪꯕ ꯄꯔꯁꯣꯅꯦꯜ ꯑꯗꯨꯅ ꯃꯥꯔꯛ 25 ꯐꯪꯍꯜꯂꯦ꯫ ꯑꯗꯨꯕꯨ ꯌꯥꯝꯅ ꯅꯨꯡꯉꯥꯏꯇꯕ ꯑꯃ ꯍꯥꯏꯕ ꯇꯥꯔꯒꯗꯤ, ꯑꯐ ꯐꯠꯇ ꯄꯨꯝꯅꯃꯛꯀꯤ ꯇꯦꯛꯆꯥꯛ ꯂꯧꯔꯒ ꯃꯊꯧ ꯇꯧꯗꯨꯅ ꯃꯌꯥꯏ ꯀꯥꯕ ꯗ꯭ꯔꯒ ꯐꯥꯕꯒꯤꯗꯃꯛ ꯆꯤꯐ ꯃꯤꯅꯤꯁꯇꯔꯅ ꯁ꯭ꯇꯦꯠꯀꯤ ꯊꯥꯛꯇ ꯄꯤꯕ Chief Minister's Medal for Outstanding Devotion to Duty ꯑꯃꯁꯨꯡ Chief Minister's Trophy for Anti Drug Campaignꯅꯆꯤꯡꯕꯁꯤꯡꯒꯤꯗꯤ ꯄ꯭ꯔꯃꯣꯁꯟꯒꯤ ꯈꯟꯅꯔꯛꯄꯗ ꯃꯥꯔꯛ 1 ꯐꯥꯎꯕ ꯍꯥꯞꯇꯦ꯫ ꯃꯁꯤꯅ ꯃꯔꯝ ꯑꯣꯏꯔꯒ ꯂꯩꯕꯥꯛ ꯃꯤꯌꯥꯝ ꯃꯃꯥꯡꯗ ꯂꯩꯉꯥꯛꯅ ꯏꯀꯥꯏ ꯈꯨꯝꯅꯕꯤꯗꯨꯅ ꯁꯥꯏꯇꯦꯁꯟ ꯑꯃ, ꯂꯦꯡꯌꯥꯟ ꯐꯤ ꯑꯃ ꯌꯥꯎꯅ ꯄꯤꯔꯤꯕꯗꯨ ꯄꯔꯁꯣꯅꯦꯜꯁꯤꯡꯗ ꯀꯔꯤ ꯑꯃꯠꯇ ꯀꯥꯟꯅꯗ꯭ꯔꯦ꯫ ꯃꯗꯨꯅ ꯃꯔꯝ ꯑꯣꯏꯔꯒ ꯃꯇꯝ ꯑꯃꯗ ꯍꯦꯛꯇ ꯃꯈꯣꯏꯒꯤ ꯄꯨꯟꯁꯤꯗ ꯁꯤꯡꯅꯔꯛꯄ ꯌꯥꯕ ꯑꯀꯤꯕꯁꯤꯡ ꯑꯗꯨꯒꯤꯗꯃꯛ ꯀꯝꯗꯧꯅ ꯊꯋꯥꯏ ꯌꯥꯎꯅ ꯃꯌꯥꯏ ꯀꯥꯕ ꯗ꯭ꯔꯒ ꯐꯥꯒꯗꯧꯔꯤꯕꯅꯣ ꯍꯥꯏꯕ ꯋꯥꯍꯪ ꯑꯃ ꯊꯣꯔꯛꯂꯦ꯫ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯅ ꯑꯈꯟꯅꯕ ꯃꯤꯠꯌꯦꯡ ꯆꯪꯕꯤꯔꯒ ꯄꯨꯂꯤꯁ ꯄꯔꯁꯣꯅꯦꯜꯁꯤꯡꯒꯤ ꯁꯥꯔꯚꯤꯁꯀꯤ ꯔꯦꯀꯣꯔꯗꯀ ꯆꯤꯐ ꯃꯤꯅꯤꯁꯇꯔꯅ ꯗ꯭ꯔꯒ ꯐꯥꯕꯗ ꯄꯤꯕ ꯇ꯭ꯔꯣꯐꯤꯒ ꯁꯝꯅꯍꯟꯗꯨꯅ ꯄꯨꯂꯤꯁ ꯄꯔꯁꯣꯅꯦꯜꯁꯤꯡ ꯊꯋꯥꯏ ꯌꯥꯎꯅ ꯃꯊꯧ ꯇꯧꯖꯅꯕ ꯈꯨꯗꯣꯡꯆꯥꯕ ꯄꯤꯍꯟꯅꯤꯡꯏ ꯍꯥꯏꯔꯦ꯫ ꯄꯨꯂꯤꯁ ꯄꯔꯁꯣꯅꯦꯜ ꯈꯔꯅ ꯄꯥꯎꯆꯦ ꯑꯁꯤꯗ ꯍꯥꯏ, ꯃꯃꯥꯡꯗ ꯃꯌꯥꯏ ꯀꯥꯕ ꯗ꯭ꯔꯒ ꯐꯥꯕꯒ ꯃꯔꯤ ꯂꯩꯅꯅ ꯆꯤꯐ ꯃꯤꯅꯤꯁꯇꯔꯅ ꯄꯤꯈꯤꯕ ꯇ꯭ꯔꯣꯐꯤꯁꯤꯡ ꯑꯗꯨ ꯄꯨꯂꯤꯁ ꯄꯔꯁꯣꯅꯦꯜꯁꯤꯡꯒꯤ ꯄ꯭ꯔꯃꯣꯁꯟ ꯄꯤꯅꯕꯒꯤ ꯄꯥꯡꯊꯣꯛꯄ DPCꯗ ꯄꯨꯊꯣꯛꯄꯤꯗ꯭ꯔꯦ꯫ ꯃꯗꯨꯒꯤ ꯃꯍꯨꯠꯇ DGPꯅ ꯄꯤꯕ ꯒꯨꯗ ꯁꯥꯔꯚꯤꯁ ꯃꯥꯔꯛꯇ ꯍꯦꯟꯅ ꯃꯤꯠꯌꯦꯡ ꯊꯝꯂꯒ ꯈꯨꯗꯣꯡꯆꯥꯕ ꯐꯪꯍꯜꯂꯦ꯫ ꯁ꯭ꯇꯦꯠ ꯑꯦꯋꯥꯔꯗꯀꯤ ꯀꯥꯟꯅꯕ ꯂꯩꯍꯟꯗ꯭ꯔꯦ꯫ ꯃꯁꯤꯃꯛ ꯋꯥꯔ ꯑꯦꯒꯦꯟꯁ ꯗ꯭ꯔꯒ ꯀꯦꯝꯄꯦꯟ ꯃꯥꯏ ꯄꯥꯛꯇꯅꯕꯒꯤ ꯃꯔꯝ ꯑꯃ ꯑꯣꯏꯔꯒꯅꯤ꯫ ꯄꯟꯕ ꯌꯥꯕꯗꯤ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤ ꯍꯣꯝꯅ ꯀꯨꯝꯖꯥ 2020ꯒꯤ ꯑꯥꯒꯁ 14ꯗ Chief Minister's Trophy for Community Serviceꯀꯤꯗꯃꯛ personnel ꯑꯍꯨꯝ ꯈꯟꯒꯠꯈꯤ꯫ ꯑꯗꯨꯒ Chief Minister's Trophy for Anti Drug Campaignꯒꯤꯗꯃꯛ personnel ꯑꯍꯨꯝꯒꯤ ꯃꯃꯤꯡꯁꯨ ꯂꯥꯎꯊꯣꯛꯈꯤ꯫ ꯆꯍꯤꯗꯨꯗ ꯄꯥꯡꯊꯣꯛꯈꯤꯕ ꯏꯟꯗꯤꯄꯦꯟꯗꯦꯟꯁ ꯗꯦꯗ ꯆꯤꯐ ꯃꯤꯅꯤꯁꯇꯔꯅ ꯃꯔꯤ ꯂꯩꯅꯕ ꯄꯔꯁꯣꯅꯦꯜꯁꯤꯡꯗ ꯇ꯭ꯔꯣꯐꯤꯁꯤꯡ ꯑꯗꯨ ꯈꯨꯠꯁꯤꯟꯅꯈꯤ꯫ Chief Minister's Trophy for Community Service ꯐꯪꯈꯤꯕ ꯄꯔꯁꯣꯅꯦꯜ ꯑꯍꯨꯝ ꯑꯗꯨꯗꯤ ꯃꯇꯝꯗꯨꯒꯤ ꯕꯤꯁꯅꯨꯄꯨꯔ ꯗꯤꯁꯇ꯭ꯔꯤꯛꯀꯤ SP ꯑꯣꯏꯈꯤꯕꯤ ꯄ꯭ꯔꯤꯌꯥꯗꯔꯁꯤꯅꯤ ꯂꯥꯏꯁ꯭ꯔꯝ, ꯊꯧꯕꯥꯜ ꯗꯤꯁꯇ꯭ꯔꯤꯛꯀꯤ ꯏꯟꯁꯄꯦꯛꯇꯔ ꯑꯣꯏꯅꯥꯝ ꯑꯖꯤꯠ ꯑꯃꯁꯨꯡ ꯊꯧꯕꯥꯜ ꯗꯤꯁꯇ꯭ꯔꯤꯛꯀꯤ ꯋꯨꯃꯦꯟ ꯄꯨꯂꯤꯁ ꯀꯟꯁꯇꯦꯕꯜ ꯑꯣꯀ꯭ꯔꯝ ꯕꯤꯖꯦꯇꯥꯅꯤ꯫ Chief Minister's Trophy for Anti Drug Campaignꯅ ꯃꯇꯝꯗꯨꯒꯤ ꯊꯧꯕꯥꯜ ꯗꯤꯁꯇ꯭ꯔꯤꯛꯀꯤ SP ꯑꯣꯏꯈꯤꯕ ꯗꯥꯛꯇꯔ ꯁꯔꯥꯡꯊꯦꯝ ꯏꯕꯣꯝꯆꯥ, ꯖꯤꯔꯤꯕꯥꯝ ꯗꯤꯁꯇ꯭ꯔꯤꯛꯀꯤ ASI A Krishna Sharma ꯑꯃꯁꯨꯡ ꯅꯥꯔꯀꯣꯇꯤꯛ ꯑꯦꯐꯤꯌꯔꯁ ꯕꯣꯔꯗꯔꯒꯤ ꯍꯦꯗ ꯀꯟꯁꯇꯦꯕꯜ M ꯔꯤꯅꯥꯁ ꯃꯩꯇꯩꯅꯤ꯫ ꯃꯈꯣꯏꯗ ꯄꯤꯈꯤꯕ ꯇ꯭ꯔꯣꯐꯤꯒ ꯁꯥꯔꯚꯤꯁꯀꯤ ꯔꯦꯀꯣꯔꯗꯀ ꯍꯧꯖꯤꯛ ꯐꯥꯎꯕ ꯁꯝꯅꯕꯤꯗꯕ ꯑꯃꯁꯨꯡ ꯇꯣꯈꯥꯏꯕ ꯃꯥꯔꯀꯤꯡ ꯁꯤꯁꯇꯦꯝ ꯑꯃ ꯁꯦꯝꯕꯤꯗꯕꯅ ꯃꯃꯥꯟꯅꯕꯁꯤꯡꯒ ꯄ꯭ꯔꯃꯣꯁꯟꯒꯤ ꯍꯤꯗꯥꯟꯅꯔꯛꯄꯗ ꯀꯥꯟꯅꯕ ꯐꯪꯍꯟꯗ꯭ꯔꯦ ꯍꯥꯏꯔꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫